ꯂꯩꯈꯤꯗ꯭ꯔꯕ ꯁꯟꯖꯤꯠ ꯀꯨꯃꯥꯔꯒꯤ ꯑꯄꯣꯛꯄ ꯁꯥꯏꯈꯣꯝ ꯔꯣꯀꯦꯠꯅ ꯍꯥꯏ, ꯁꯟꯖꯤꯠ ꯀꯨꯃꯥꯔꯗ ꯄꯥꯜꯂꯤꯕ ꯅꯣꯡꯃꯩ ꯃꯔꯨ ꯑꯁꯤ INSAS LMG ꯃꯔꯨꯅꯤ꯫ ꯅꯣꯡꯃꯩ ꯃꯈꯜ ꯑꯁꯤ ꯁꯦꯟꯇ꯭ꯔꯦꯜ ꯐꯣꯔꯁꯁꯤꯡꯅ ꯄꯥꯏꯕ ꯅꯣꯡꯃꯩ ꯃꯈꯜ ꯑꯃꯅꯤ꯫ ꯂꯩꯄꯥꯛ ꯃꯤꯌꯥꯝꯒꯤꯗꯃꯛ ꯃꯆꯥꯅ ꯊꯋꯥꯏ ꯀꯠꯈꯤꯕꯗ ꯑꯄꯦꯟꯕ ꯄꯣꯛꯏ꯫ ꯃꯍꯥꯛ ꯂꯩꯈꯤꯗꯕꯒꯤ ꯅꯨꯡꯉꯥꯏꯇꯕ ꯑꯃꯠꯇ ꯂꯩꯇꯦ꯫ ꯍꯧꯖꯤꯛ ꯃꯦꯗꯤꯌꯥꯗ ꯊꯣꯛꯇꯨꯅ ꯋꯥ ꯉꯥꯡꯗꯨꯅ ꯂꯩꯕꯒꯤ ꯃꯇꯝ ꯅꯠꯇ꯭ꯔꯦ꯫ ꯑꯩꯈꯣꯏ ꯑꯃꯠꯇ ꯑꯣꯏꯅ ꯄꯨꯟꯁꯤꯟꯗꯨꯅ ꯂꯥꯟꯊꯦꯡꯅꯕꯒꯤ ꯃꯇꯝ ꯑꯣꯏꯔꯦ꯫ ꯏꯟꯗꯤꯌꯥ ꯂꯩꯉꯥꯛꯅ ꯀꯨꯀꯤ ꯂꯥꯜꯍꯧꯕꯁꯤꯡꯗ ꯇꯣꯡꯁꯤꯟꯗꯨꯅ ꯆꯠꯊꯔꯛꯂꯤꯕ ꯊꯧꯑꯣꯡ ꯑꯁꯤ ꯑꯊꯨꯕ ꯃꯇꯝꯗ ꯍꯟꯗꯣꯛꯀꯗꯕꯅꯤ ꯑꯃꯗꯤ ꯂꯩꯉꯥꯛ ꯄꯥꯏꯔꯤꯕ ꯐꯝꯅꯥꯏꯕꯁꯤꯡꯅ ꯏꯔꯥꯡ ꯑꯁꯤꯒꯤ ꯋꯥꯔꯣꯏꯁꯤꯟ ꯑꯊꯨꯕ ꯃꯇꯝꯗ ꯄꯨꯔꯛꯀꯗꯕꯅꯤ ꯍꯥꯏꯅ ꯃꯈꯥ ꯇꯥꯅ ꯐꯣꯡꯗꯣꯛꯈꯤ꯫ ꯂꯩꯈꯤꯗ꯭ꯔꯕ ꯁꯥꯏꯈꯣꯝ ꯁꯟꯖꯤꯠ ꯀꯨꯃꯥꯔ ꯃꯁꯥꯒꯤ ꯆꯍꯤ 29 ꯁꯨꯈ꯭ꯔꯦ꯫ ꯃꯍꯥꯛ ꯎꯔꯤꯄꯣꯛ ꯑꯆꯣꯝ ꯂꯩꯀꯥꯏ ꯂꯦꯟ ꯅꯝꯕꯔ 6ꯇꯒꯤ ꯁꯥꯏꯈꯣꯝ ꯔꯣꯀꯦꯠ ꯑꯃꯗꯤ ꯁꯥꯏꯈꯣꯝ ꯑꯣꯡꯕꯤ ꯄꯨꯔꯅꯤꯃꯥꯁꯤ ꯑꯅꯤꯒꯤ ꯅꯥꯏꯇꯣꯝ ꯄꯣꯛꯄ ꯃꯆꯥꯅꯨꯄꯥꯅꯤ꯫ ꯃꯍꯥꯛꯀꯤ ꯍꯛꯆꯥꯡ ꯑꯗꯨ ꯄꯨꯗꯨꯅ ꯂꯥꯛꯄ ꯎꯕꯗ ꯃꯍꯥꯛꯀꯤ ꯑꯄꯣꯛꯄꯤ ꯃꯐꯝ ꯑꯗꯨꯗ ꯋꯥꯟꯊꯔꯛꯇꯨꯅ ꯔꯤꯝꯁ ꯍꯣꯁꯄꯤꯇꯥꯜꯗ ꯄꯨꯈꯠꯇꯨꯅ ꯂꯥꯏꯀꯠꯅꯈꯤ꯫ ꯃꯃꯥꯔꯣ, ꯃꯃꯥ꯫ ꯑꯩꯒꯤ ꯏꯆꯥꯅꯨꯄꯥꯅ ꯃꯤꯌꯥꯝꯒꯤ ꯁꯦꯕꯥ ꯇꯧꯕꯗ ꯂꯩꯈꯤꯗ꯭ꯔꯦ꯫ ꯑꯗꯨ ꯑꯩ ꯀꯞꯇꯕꯅꯤ, ꯉꯁꯤꯗꯤ ꯏꯄꯤ ꯇꯥꯔꯦ ꯀꯞꯄꯦ꯫ ꯑꯩꯁꯨ ꯏꯁꯥꯃꯛ ꯑꯥꯔꯃꯤ ꯔꯤꯇꯥꯌꯔ ꯄꯥꯔꯁꯟꯅꯤ꯫ ꯑꯗꯨꯕꯨ ꯑꯩꯅ ꯃꯤꯌꯥꯝꯗ ꯑꯩꯒꯤ ꯏꯆꯥꯅꯨꯄꯥ ꯂꯩꯈꯤꯗꯕꯁꯤ ꯑꯩ ꯅꯨꯡꯉꯥꯏꯇꯕ ꯊꯣꯏꯗꯣꯛꯄ ꯇꯧꯗꯦ꯫ ꯃꯔꯝꯗꯤ ꯃꯅꯤꯄꯨꯔ ꯄ꯭ꯔꯖꯥꯒꯤꯗꯃꯛꯇ, ꯃꯅꯤꯄꯨꯔꯒꯤ ꯏꯃꯥ ꯂꯩꯄꯥꯛꯀꯤꯗꯃꯛꯇ ꯃꯥꯒꯤ ꯊꯋꯥꯏ ꯍꯛꯆꯥꯡꯅ ꯅꯨꯡꯉꯥꯏ ꯌꯥꯏꯐꯅ ꯄꯥꯟꯕꯁꯨ ꯑꯣꯏꯔꯁꯅꯨ, ꯂꯩꯈꯤꯕꯁꯨ ꯑꯣꯏꯔꯁꯅꯨ꯫ ꯑꯗꯨꯒ ꯉꯁꯤ ꯂꯦꯝꯍꯧꯔꯤꯕ ꯑꯩꯈꯣꯏꯅ ꯑꯩꯈꯣꯏꯒꯤ ꯃꯅꯤꯄꯨꯔ ꯄ꯭ꯔꯖꯥꯁꯤꯕꯨ ꯀꯔꯝ ꯇꯧꯔꯒ ꯀꯟꯁꯤꯒꯦ ꯍꯥꯏꯕꯗꯣ ꯑꯩꯈꯣꯏ ꯑꯄꯨꯟꯕ ꯑꯃ ꯁꯥꯒꯠꯄ ꯆꯪꯉꯤ꯫ ꯑꯗꯨꯒ ꯑꯩꯈꯣꯏ ꯉꯁꯤ ꯑꯩꯅ ꯃꯦꯗꯤꯌꯥꯒꯤ ꯊꯣꯡꯗ ꯍꯥꯏꯖꯅꯤꯡꯉꯤ ꯃꯗꯨꯗꯤ ꯃꯅꯤꯄꯨꯔꯗ ꯂꯩꯔꯤꯕ ꯑꯩꯈꯣꯏ ꯑꯆꯧ ꯑꯁꯥꯡ ꯃꯆꯥ ꯃꯁꯨ ꯄꯨꯝꯅꯃꯛ ꯃꯦꯗꯤꯌꯥꯗ ꯃꯁꯤ ꯑꯩꯅ ꯍꯥꯏꯖꯔꯤꯕ ꯁꯨꯃꯥꯏꯅ ꯑꯃꯨꯛ ꯍꯟꯅ ꯍꯥꯏꯕꯤꯔꯛꯀꯅꯨ꯫ ꯃꯔꯝꯗꯤ ꯑꯩꯈꯣꯏ ꯈꯣꯡꯗꯅ ꯆꯤꯛꯄ ꯇꯝꯁꯤ꯫ ꯈꯣꯡꯉꯒ ꯆꯤꯛꯄꯁꯤꯅ ꯑꯩꯈꯣꯏꯗ ꯑꯁꯣꯏꯕ ꯑꯃ ꯂꯥꯛꯑꯦ꯫ ꯑꯗꯨꯅ ꯑꯩ ꯁꯦꯡꯅ ꯍꯥꯏꯔꯕꯗ ꯏꯆꯥꯒꯤ ꯃꯁꯥꯗ ꯌꯥꯎꯔꯝꯕ ꯒꯨꯂꯤꯗꯣ ꯑꯩꯅ ꯄꯥꯏꯔꯒ ꯌꯦꯡꯖꯔꯦ꯫ ꯏꯟꯁꯥꯁ LMGꯒꯤ ꯃꯔꯨꯅꯤ꯫ ꯃꯁꯤ ꯏꯟꯁꯥꯁ LMGꯁꯤ ꯀꯅꯥꯅ ꯄꯥꯏꯅꯤ? ꯑꯩꯈꯣꯏꯒꯨꯝꯕ ꯑꯥꯔꯃꯤ ꯑꯣꯏꯔꯕ, ꯑꯥꯔꯃꯤꯒꯤ ꯅꯣꯡꯃꯩ ꯅꯠꯇꯅ ꯃꯁꯤ ꯀꯨꯀꯤ ꯂꯥꯜꯍꯧꯕꯁꯤꯡꯒꯤ ꯃꯈꯨꯠꯇꯒꯤ ꯑꯣꯏꯐꯝ ꯊꯣꯛꯇꯦ꯫ ꯑꯗꯨꯅ ꯑꯩꯅ ꯔꯥꯖꯅꯥꯊ ꯁꯤꯡ ꯑꯃꯗꯤ ꯑꯩꯈꯣꯏꯒꯤ ꯑꯃꯤꯠ ꯁꯥꯍ ꯁꯤꯡ, ꯃꯅꯤꯄꯨꯔꯒꯤ CM Biren, ꯃꯈꯣꯏ ꯑꯍꯨꯝꯗ ꯔꯤꯀ꯭ꯋꯦꯁ ꯇꯧꯖꯔꯤ꯫ ꯃꯅꯤꯄꯨꯔꯗ ꯂꯩꯔꯤꯕ ꯁꯦꯀ꯭ꯌꯨꯔꯤꯇꯤ ꯀꯥꯡꯕꯨꯅ ꯗꯤꯚꯥꯏꯗ ꯔꯨꯜ ꯁꯥꯟꯅꯔꯤꯕꯁꯦ ꯉꯁꯤ ꯍꯥꯏꯕ ꯅꯨꯃꯤꯠꯇꯒꯤ ꯇꯣꯛꯅꯕ ꯍꯣꯠꯅꯕꯤꯌꯨ꯫